ꯆꯨꯔꯆꯥꯟꯄꯨꯔ ꯖꯤꯂꯥꯒꯤ ꯗ꯭ꯔꯒꯁꯀ ꯃꯔꯤ ꯂꯩꯅꯕꯒꯤ ꯀꯔꯕꯥꯔ ꯀꯥꯡꯕꯨ ꯐꯥꯕꯁꯦ ꯂꯦꯞꯄ ꯂꯩꯇꯦ꯫ ꯗ꯭ꯔꯒꯁ ꯐꯥꯕ ꯃꯌꯥꯝꯁꯦ ꯆꯨꯔꯆꯥꯟꯄꯨꯔ ꯖꯤꯂꯥꯒ ꯃ꯭ꯌꯥꯟꯃꯥꯔ ꯕꯣꯔꯗꯔꯗꯒꯤ ꯑꯌꯥꯝꯕꯁꯦ ꯆꯪꯁꯤꯟꯕꯅꯤ꯫ ꯍꯟꯗꯛ ꯑꯣꯛꯇꯣꯕꯔ ꯊꯥꯗꯁꯨ 37 ꯑꯁꯥꯝ ꯔꯥꯏꯐꯜꯁ ꯄꯣꯁ ꯕꯦꯍꯤꯌꯥꯡꯗ ꯂꯩꯕ ꯀꯥꯡꯕꯨꯅ ꯅꯨꯄꯥ ꯑꯃꯗꯒꯤ ꯅꯝꯕꯔ 4 ꯀꯦꯖꯤ 1 ꯒ꯭ꯔꯥꯝ 200ꯔꯣꯝ ꯐꯥꯒꯠꯄ ꯉꯝꯂꯦ꯫ 37 ꯑꯁꯥꯝ ꯔꯥꯏꯐꯜ ꯈꯨꯒꯥ ꯕꯦꯇꯥꯂꯤꯌꯟ ꯍꯥꯏꯅ ꯈꯪꯕ ꯄꯤꯁ ꯒ꯭ꯔꯥꯎꯟ ꯇꯨꯏꯕꯨꯡꯗ ꯅꯨꯃꯤꯠ ꯅꯤꯅꯤꯔꯣꯝ free multi speciality mega medical camp ꯄꯥꯡꯊꯣꯛꯑꯦ꯫ ꯅꯨꯃꯤꯠ ꯅꯤꯅꯤ ꯃꯅꯨꯡꯗ ꯑꯅꯥꯕ ꯃꯤꯑꯣꯏ 2,500ꯔꯣꯝꯅ ꯂꯥꯌꯦꯡꯅꯈꯤ, ꯑꯗꯨꯒ ꯍꯤꯗꯥꯛ ꯃꯌꯥꯝꯁꯨ ꯃꯦꯇ꯭ꯔꯣ ꯖꯣꯟ ꯍꯦꯜꯊ ꯁꯔꯚꯤꯁꯅ ꯂꯦꯝꯅ ꯁ꯭ꯄꯣꯟꯁꯔ ꯇꯧꯈꯤ꯫ ꯃꯦ ꯇꯥꯡ 3, 2023ꯗꯒꯤ ꯏꯔꯥꯡ ꯊꯣꯛꯄꯒꯤ ꯃꯔꯝꯗ ꯆꯨꯔꯆꯥꯟꯄꯨꯔꯗ ꯄꯣꯁ ꯑꯣꯐꯤꯁꯀ ꯃꯔꯤ ꯂꯩꯅꯕ ꯄꯣꯁꯇꯒꯤ ꯂꯥꯛꯄ ꯃꯌꯥꯝ ꯂꯦꯞꯈ꯭ꯔꯕꯗꯨ ꯍꯟꯗꯛ ꯑꯣꯛꯇꯣꯕꯔ ꯊꯥ ꯍꯧꯕꯗꯒꯤ ꯆꯨꯔꯆꯥꯟꯄꯨꯔ ꯖꯤꯂꯥꯗ ꯑꯃꯨꯛꯀ ꯂꯥꯛꯄ ꯍꯧꯔꯦ꯫ ꯃꯅꯤꯄꯨꯔ ꯒꯣꯚꯔꯅꯔ ꯑꯖꯌ ꯀꯨꯃꯥꯔ ꯚꯜꯂꯥꯅ ꯑꯣꯛꯇꯣꯕꯔ ꯊꯥ ꯍꯧꯕꯗ ꯁꯤꯇꯤ ꯀꯟꯚꯦꯟꯁꯟ ꯁꯦꯟꯇꯔ ꯏꯝꯐꯥꯜꯗꯒꯤ ꯚꯤꯗꯤꯑꯣ ꯀꯣꯟꯐꯔꯦꯟꯁꯅ BSc ꯅꯔꯁꯤꯡ ꯇꯝꯅꯕ ꯃꯐꯝ ꯑꯅꯤ ꯁꯪꯒꯥꯕꯒꯤ ꯑꯃꯗꯤ ꯆꯨꯔꯆꯥꯟꯄꯨꯔ ꯖꯤꯂꯥꯒꯤ GNM ꯁ꯭ꯀꯨꯜꯗ BSc ꯅꯔꯁꯤꯡ ꯇꯝꯕ ꯌꯥꯔꯅꯤ꯫ BSc ꯅꯔꯁꯤꯡ ꯀꯣꯂꯦꯖꯁꯤꯗ ꯁꯤꯠ 30 ꯂꯩꯒꯅꯤ ꯍꯥꯏꯔꯦ꯫ ꯆꯨꯔꯆꯥꯟꯄꯨꯔ ꯗꯤꯁꯇ꯭ꯔꯤꯛ ꯁ꯭ꯄꯣꯔꯠ ꯑꯦꯁꯣꯁꯤꯌꯦꯁꯟ, CDSAꯅ ꯁꯤꯟꯕ ꯒꯣꯜꯗꯟ ꯖꯨꯕꯤꯂꯤ ꯐꯨꯠꯕꯣꯜ ꯇꯣꯔꯅꯥꯃꯦꯟꯠ ꯄꯥꯡꯊꯣꯛꯄ ꯐꯥꯏꯅꯦꯜ ꯅꯨꯃꯤꯠꯇ ꯑꯥꯎꯇꯔ ꯃꯅꯤꯄꯨꯔ ꯂꯣꯛ ꯁꯚꯥ MP Alfred Kanngam S Arthur chief ꯒꯦꯁ ꯑꯣꯏꯅ ꯁꯔꯨꯛ ꯌꯥꯎꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯆꯨꯔꯆꯥꯟꯄꯨꯔꯅ ꯖꯤꯂꯥꯗ ꯂꯩꯕ ꯔꯤꯂꯤꯐ ꯁꯦꯟꯇꯔ ꯇꯣꯉꯥꯟ ꯇꯣꯉꯥꯟꯕ 81ꯗ ꯁ꯭ꯄꯣꯔꯠ ꯑꯥꯏꯇꯦꯝ ꯇꯣꯉꯥꯟ ꯇꯣꯉꯥꯟꯕ ꯄꯤꯊꯣꯛꯏ꯫ ꯁ꯭ꯄꯣꯔꯠ ꯑꯥꯏꯇꯦꯝꯁ ꯃꯌꯥꯝꯁꯦ ꯁꯃꯒ꯭ꯔ ꯁꯤꯛꯁꯥ ꯃꯅꯤꯄꯨꯔꯒ ZEO ꯆꯨꯔꯆꯥꯟꯄꯨꯔꯅ ꯈꯨꯠ ꯁꯝꯅꯔꯒ ꯔꯤꯂꯤꯐ ꯁꯦꯟꯇꯔ ꯂꯩꯕ ꯃꯌꯥꯝꯗ ꯄꯤꯈꯤ꯫ ꯃꯅꯤꯄꯨꯔ ꯁꯔꯀꯥꯔꯅ 2020 ꯅꯕꯦꯝꯕꯔ ꯊꯥꯗꯒꯤ ꯑꯦꯒ꯭ꯔꯤꯀꯜꯆꯔ ꯗꯤꯄꯥꯔꯠꯃꯦꯟꯠ ꯃꯈꯥꯅ ꯀ꯭ꯔꯤꯁꯤ ꯕꯤꯒ꯭ꯌꯥꯟ ꯀꯦꯟꯗ꯭ꯔ ꯆꯨꯔꯆꯥꯟꯄꯨꯔꯅ ꯊꯕꯛ ꯄꯥꯏꯈꯠꯄ ꯑꯣꯏꯜ ꯄꯥꯝ ꯄ꯭ꯂꯥꯟꯇꯦꯁꯟ ꯇ꯭ꯔꯥꯌꯦꯜ ꯑꯣꯏꯅ ꯍꯧꯈ꯭ꯔꯕꯗꯨ ꯆꯨꯔꯆꯥꯟꯄꯨꯔ ꯖꯤꯂꯥꯗꯗꯤ ꯁꯛꯁꯦꯁ ꯑꯣꯏꯗꯦ꯫ ꯆꯨꯔꯆꯥꯟꯄꯨꯔ ꯖꯤꯂꯥꯒꯤ ꯃꯣꯜꯅꯣꯝ ꯁꯕ ꯗꯤꯕꯤꯖꯟꯒꯤ ꯃꯅꯨꯡꯗ ꯂꯩꯕ ꯀꯥꯏꯂꯥꯝ ꯈꯨꯟꯒ ꯃꯐꯝ ꯀꯌꯥꯗ ꯍꯧꯖꯤꯛꯀꯥꯟ ꯌꯥꯝꯅ ꯍꯥꯏꯅꯔꯝꯕ ꯏꯟꯁꯥꯡ ꯅꯥꯄꯤꯗ ꯄꯛꯄ ꯐ꯭ꯂꯤ ꯕꯤꯇꯜ ꯑꯁꯦ ꯌꯥꯝ ꯊꯣꯛꯂꯦ꯫ ꯏꯟꯁꯦꯛꯁ ꯃꯌꯥꯝꯁꯦ ꯑꯣꯛꯇꯣꯕꯔ ꯊꯥ ꯍꯧꯕꯗꯒꯤ ꯊꯣꯛꯂꯛꯈ꯭ꯔꯕꯅꯤ꯫ ꯗꯤꯄꯥꯔꯠꯃꯦꯟꯠꯅꯁꯨ ꯌꯦꯡꯁꯤꯟꯕ ꯊꯕꯛ ꯄꯥꯏꯈꯠꯂꯦ꯫ ꯐꯥꯔꯃꯔꯁ ꯃꯌꯥꯝꯒꯤꯗꯃꯛ ꯀꯥꯟꯅꯒꯦꯁꯨ ꯈꯜꯂꯦ꯫ ꯆꯨꯔꯆꯥꯟꯄꯨꯔ ꯖꯤꯂꯥꯒꯤ District AIDS Prevention and Control Unit, DAPCU ꯗꯥꯇꯥꯒꯤ ꯃꯇꯨꯡ ꯏꯟꯅ ꯆꯨꯔꯆꯥꯟꯄꯨꯔ ꯖꯤꯂꯥꯗ HIV positive ꯄꯛꯄ ꯃꯤ 3,219 ꯂꯩꯔꯦ ꯍꯥꯏꯔꯦ꯫ ꯑꯥꯔꯃꯤ ꯔꯤꯀ꯭ꯔꯨꯠꯃꯦꯟꯠ ꯑꯣꯐꯤꯁ, ARO, ꯔꯪꯒꯥꯄꯥꯔꯒꯤ ꯃꯈꯥꯗ ꯆꯨꯔꯆꯥꯟꯄꯨꯔ ꯖꯤꯂꯥꯗ ꯑꯣꯛꯇꯣꯕꯔ ꯇꯥꯡ 23ꯗꯒꯤ 27 ꯃꯅꯨꯡꯗ ꯑꯒꯅꯤꯄꯊ ꯁ꯭ꯀꯤꯝꯒꯤ ꯃꯈꯥꯗ ꯑꯥꯔꯃꯤ ꯔꯤꯀ꯭ꯔꯨꯠꯃꯦꯟꯠ ꯐꯤꯁ ꯒ꯭ꯔꯥꯎꯟ ꯇꯣꯏꯕꯣꯡꯗ ꯄꯥꯡꯊꯣꯛꯑꯦ꯫ ꯔꯦꯂꯤꯁꯤꯗ ꯇꯦꯡꯅꯧꯄꯥꯜ, ꯆꯥꯟꯗꯦꯜ, ꯐꯦꯔꯖꯣꯜ, ꯆꯨꯔꯆꯥꯟꯄꯨꯔ ꯖꯤꯂꯥꯗꯒꯤ ꯀꯦꯟꯗꯤꯗꯦꯠ ꯃꯌꯥꯝꯅ ꯁꯔꯨꯛ ꯌꯥꯎꯔꯦ꯫ ꯃꯅꯤꯄꯨꯔ ꯁꯔꯀꯥꯔꯅ ꯑꯣꯛꯇꯣꯕꯔ ꯇꯥꯡ 24, 2025ꯗ ꯑꯣꯔꯗꯔ ꯊꯣꯛꯍꯟꯕꯒꯤ ꯃꯇꯨꯡꯗ ꯔꯤꯂꯤꯐ ꯁꯦꯟꯇꯔꯗ ꯂꯩꯕ IDPs ꯃꯌꯥꯝ ꯃꯇꯦꯡ ꯄꯤꯕ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟꯅ ꯌꯦꯡꯁꯤꯟꯂꯒꯅꯤ ꯍꯥꯏꯔꯦ꯫ ꯆꯨꯔꯆꯥꯟꯄꯨꯔ ꯖꯤꯂꯥꯗ ꯁꯦꯀ꯭ꯌꯨꯔꯤꯇꯤ ꯐꯣꯔꯁꯒ ꯄꯨꯂꯤꯁꯅ ꯊꯤꯍꯨꯝꯕ ꯆꯠꯄꯁꯦ ꯂꯦꯞꯇꯅ ꯄꯥꯡꯊꯣꯛꯑꯦ꯫ ꯅꯣꯡꯃꯩ, ꯅꯣꯡꯃꯩꯒꯤ ꯃꯔꯨ, ꯕꯣꯝ ꯇꯣꯏꯅ ꯐꯥꯒꯠꯄ ꯉꯝꯂꯦ꯫ ꯂꯥꯏꯁꯦꯟꯁ ꯅꯠꯇꯕ ꯅꯣꯡꯃꯩ ꯑꯌꯥꯝꯕꯁꯦ ꯑꯣꯄꯔꯦꯁꯟ ꯄꯥꯡꯊꯣꯛꯄꯗ ꯐꯥꯒꯠꯄꯅꯤ꯫ ꯆꯨꯔꯆꯥꯟꯄꯨꯔ ꯖꯤꯂꯥꯗꯒꯤ ꯃꯤꯖꯣꯔꯥꯝ ꯇꯝꯅ ꯍꯦꯂꯤꯀꯣꯞꯇꯔ ꯁꯔꯚꯤꯁ ꯂꯩꯕꯁꯦ ꯃꯇꯝ ꯈꯔꯗꯒꯤ ꯔꯤꯒꯨꯂꯔ ꯑꯣꯏꯗꯕꯒꯤ ꯑꯌꯥꯝꯕ ꯅꯨꯃꯤꯠꯇ ꯍꯦꯛꯇ ꯀꯦꯟꯁꯦꯜ ꯇꯧꯕꯒꯤ ꯃꯔꯝꯗ ꯃꯅꯤꯄꯨꯔ ꯍꯥꯏ ꯀꯣꯔꯠꯇ PIL file ꯇꯧꯈꯤ꯫ ꯃꯔꯝ ꯑꯗꯨ ꯍꯦꯂꯤꯀꯣꯞꯇꯔ ꯁꯔꯚꯤꯁ ꯁꯤꯁꯇꯦꯝ ꯑꯁꯦ ꯐꯖꯅ ꯂꯩꯇꯕ, ꯃꯁꯤꯅ ꯄꯦꯁꯦꯟꯖꯔ ꯃꯌꯥꯝꯅ ꯑꯋꯥꯕ ꯀꯌꯥꯔꯣꯝ ꯊꯦꯡꯅꯕꯒꯤꯅꯤ꯫ ꯆꯨꯔꯆꯥꯟꯄꯨꯔ ꯇꯥꯎꯟ ꯃꯅꯨꯡꯗ ꯇ꯭ꯔꯥꯐꯤꯛ ꯖꯥꯝ ꯇꯣꯏꯅ ꯊꯣꯛꯄ, ꯒꯥꯔꯤ ꯂꯥꯟꯅ ꯄꯥꯔꯀꯤꯡꯗ ꯊꯝꯕ, ꯍꯦꯜꯃꯦꯠ ꯌꯥꯎꯗꯅ ꯇꯨ ꯍ꯭ꯋꯤꯂꯔ ꯊꯧꯕ ꯃꯌꯥꯝ ꯆꯨꯔꯆꯥꯟꯄꯨꯔ ꯇ꯭ꯔꯥꯐꯤꯛꯅ ꯇꯥꯎꯟ ꯃꯅꯨꯡꯗ ꯌꯥꯝ ꯁ꯭ꯇ꯭ꯔꯤꯛ ꯑꯣꯏꯅ ꯌꯦꯡꯈꯤ꯫ ꯗꯤꯐꯣꯜꯇꯔꯁ ꯃꯌꯥꯝ ꯑꯗꯨ ꯏ-ꯆꯂꯥꯟ ꯀꯛꯑꯒ ꯐꯥꯏꯟ ꯇꯧꯍꯟꯈꯤ꯫ Union Minister of State for Road Transport and Highway Ajay ꯇꯝꯇꯥꯅ ꯐꯦꯔꯖꯣꯜ ꯖꯤꯂꯥ ꯅꯣꯕꯦꯝꯕꯔ ꯇꯥꯡ 12ꯒꯤ ꯈꯣꯡꯆꯠꯇ ꯃꯐꯝ ꯇꯣꯉꯥꯟ ꯇꯣꯉꯥꯟꯕ ꯚꯤꯖꯤꯠ ꯇꯧꯈꯤ꯫ ꯃꯤꯅꯤꯁꯇꯔꯅ ꯐꯦꯔꯖꯣꯜ ꯈꯨꯟꯗ ꯃꯤꯅꯤ ꯁꯦꯀ꯭ꯔꯦꯇꯔꯤꯌꯦꯠ ꯁꯥꯕꯒꯤ ꯑꯊꯨꯕꯅ ꯄꯥꯏꯈꯠꯀꯅꯤꯁꯨ ꯍꯥꯏꯔꯦ꯫ ꯑꯗꯨꯒ ꯇꯤꯄꯥꯏꯃꯨꯛ ꯂꯝꯕꯤ ꯁꯦꯝꯅꯕꯒꯤ NHIDCLꯅ DPRꯁꯨ ꯁꯥꯕ ꯍꯧꯔꯦ ꯍꯥꯏꯔꯦ꯫ ꯃꯅꯤꯄꯨꯔ ꯖꯤꯂꯥꯒꯤ ꯈ꯭ꯋꯥꯏꯗꯒꯤ ꯑꯟꯗꯔ ꯗꯤꯕꯂꯞ ꯑꯣꯏꯕ ꯐꯦꯔꯖꯣꯜ ꯗꯤꯁꯇ꯭ꯔꯤꯛꯅ ꯆꯥꯎꯈꯠꯅꯕ ꯂꯝꯕꯤ ꯐꯪꯒꯗꯧꯕꯅ ꯑꯗꯣꯝꯗ ꯂꯩꯕ ꯄ꯭ꯔꯖꯥ ꯃꯌꯥꯝꯅ ꯍꯔꯥꯎꯕ ꯐꯣꯡꯗꯣꯛꯆꯔꯤ꯫ ꯆꯨꯔꯆꯥꯟꯄꯨꯔ ꯖꯤꯂꯥꯗꯁꯨ ꯍꯧꯖꯤꯛꯀꯥꯟ ꯗꯦꯡꯒꯤ ꯂꯥꯏꯅꯥ ꯄꯛꯄ ꯃꯁꯤꯡ ꯍꯦꯟꯒꯠꯂꯦ꯫ ꯉꯔꯥꯡ ꯐꯥꯎꯕꯅ ꯆꯨꯔꯆꯥꯟꯄꯨꯔ ꯖꯤꯂꯥꯗ ꯗꯦꯡꯒꯤ ꯂꯥꯏꯅꯥ ꯄꯛꯄ ꯃꯤꯑꯣꯏ 380 ꯔꯣꯝ ꯂꯩꯔꯦ꯫ ꯃꯂꯦꯔꯤꯌꯥ ꯗꯤꯄꯥꯔꯠꯃꯦꯟꯠꯅ ꯐꯣꯒꯤꯡ, ꯂꯥꯔꯚꯥ ꯊꯤꯕ, ꯇꯣꯉꯥꯟ ꯇꯣꯉꯥꯟꯕ ꯊꯕꯛ ꯄꯥꯏꯈꯠꯂꯦ꯫ ꯅꯥꯀꯜ ꯑꯃꯔꯣꯝꯗ ꯆꯨꯔꯆꯥꯟꯄꯨꯔ ꯖꯤꯂꯥꯗ ꯁ꯭ꯀ꯭ꯔꯕ ꯇꯥꯏꯐꯁ ꯂꯥꯏꯅꯥ ꯄꯛꯄꯁꯨ 213 ꯁꯨꯔꯦ꯫ ꯇꯦꯁ ꯀꯤꯠꯁꯦ ꯁꯔꯀꯥꯔꯗꯒꯤ ꯐꯪꯗꯕꯒꯤ ꯑꯋꯥꯕ ꯀꯌꯥꯔꯣꯝ ꯍꯦꯜꯊ ꯗꯤꯄꯥꯔꯠꯃꯦꯟꯠꯅ ꯊꯦꯡꯅꯔꯦ꯫